ꯃꯉꯥꯔꯛꯁꯨꯕ ꯁ꯭ꯇꯦꯠ ꯂꯦꯚꯦꯜ ꯂꯕꯥꯃꯌꯨꯝ ꯅꯣꯡꯊꯣꯟ ꯁꯤꯡ Memorial 9-a-side Open Football Tournament 2023 ꯂꯥꯛꯂꯤꯕ ꯃꯦꯒꯤ ꯇꯥꯡ 7, 2023ꯗꯒꯤ ꯄꯥꯡꯊꯣꯛꯆꯔꯒꯅꯤ꯫ ꯁꯤꯟꯖ ꯂꯥꯡꯖꯔꯤꯕ ꯅꯣꯡꯄꯣꯛ ꯖꯤꯝ ꯂꯧꯔꯦꯝꯕꯝ, ꯅꯣꯡꯄꯣꯛ ꯂꯧꯔꯦꯝꯕꯝ꯫ ꯋꯤꯅꯔꯗ ꯂꯨꯄꯥ ꯂꯥꯈ 1 ꯂꯣꯏꯅꯅ ꯇ꯭ꯔꯣꯐꯤ, ꯔꯅꯔꯗ ꯂꯨꯄꯥ 60,000 ꯂꯣꯏꯅꯅ trophy, best player, best goalkeeper, best top scorer, best defender ꯂꯨꯄꯥ 5,000-5,000, ꯑꯦꯗꯃꯤꯁꯟ ꯐꯤ ꯂꯨꯄꯥ 5,000, ꯗꯤꯄꯣꯖꯤꯠ ꯐꯤ ꯂꯨꯄꯥ 2,000, ꯌꯦꯂꯣ ꯀꯥꯔꯗ ꯐꯤ ꯂꯨꯄꯥ 300, ꯔꯦꯗ ꯀꯥꯔꯗ ꯐꯤ ꯂꯨꯄꯥ 500꯫ Last date of form submission ꯂꯥꯛꯂꯤꯕ ꯑꯦꯄ꯭ꯔꯤꯜꯒꯤ ꯇꯥꯡ 29, ꯏꯪ 2023꯫ ꯔꯨꯜꯁ ꯑꯃꯗꯤ ꯔꯦꯒꯨꯂꯦꯁꯟꯁꯤꯡ: ꯇꯤꯝ ꯈꯨꯗꯤꯡꯃꯛꯅ ꯃꯦꯆ ꯁꯥꯟꯅꯗ꯭ꯔꯤꯉꯩꯒꯤ ꯃꯃꯥꯡꯗ ꯂꯨꯄꯥ 2,000 ꯑꯣꯐꯤꯁꯤꯌꯦꯜꯗ ꯗꯤꯄꯣꯖꯤꯠ ꯇꯧꯕꯤꯒꯗꯕꯅꯤ꯫ ꯇꯤꯝ ꯈꯨꯗꯤꯡꯃꯛꯅ ꯁꯥꯟꯅꯗ꯭ꯔꯤꯉꯩ ꯃꯤꯅꯤꯠ 30ꯒꯤ ꯃꯃꯥꯡꯗ ꯑꯣꯐꯤꯁꯤꯌꯦꯜꯗ ꯔꯤꯄꯣꯔꯠ ꯇꯧꯕꯤꯒꯅꯤ꯫ ꯇꯤꯝ ꯈꯨꯗꯤꯡꯃꯛꯅ ꯃꯦꯆ ꯑꯃ ꯂꯥꯛꯇ꯭ꯔꯒꯁꯨ ꯃꯊꯪꯒꯤ ꯃꯦꯆ ꯁꯥꯟꯅꯕ ꯌꯥꯒꯅꯤ꯫ ꯇꯤꯝ ꯑꯃꯒꯤ ꯋꯥꯛ ꯑꯣꯚꯔꯒꯤ ꯑꯣꯏꯅꯗꯤ ꯒꯣꯜ 3, ꯄꯣꯏꯟꯠ 3 ꯑꯣꯏꯒꯅꯤ꯫ ꯇꯤꯝ ꯈꯨꯗꯤꯡꯃꯛꯀꯤ ꯄ꯭ꯂꯦꯌꯔ ꯂꯤꯁ꯭ꯠ ꯑꯀꯛꯅꯕ ꯂꯩꯕꯤꯌꯨ꯫ ꯄ꯭ꯂꯦꯌꯔ ꯈꯨꯗꯤꯡꯃꯛꯅ ꯇꯤꯝ ꯑꯃꯗ ꯄ꯭ꯂꯦ ꯇꯥꯗ꯭ꯔꯤꯕ ꯑꯣꯏꯔꯒꯗꯤ ꯇꯤꯝ ꯑꯃꯗ ꯄ꯭ꯂꯦ ꯁꯥꯟꯅꯕ ꯌꯥꯒꯅꯤ꯫ ꯃꯦꯆ ꯈꯨꯗꯤꯡꯃꯛ 30 ꯃꯤꯅꯤꯠꯁ, 30 ꯃꯤꯅꯤꯠꯁ ꯑꯣꯏꯅ ꯁꯥꯟꯅꯖꯒꯅꯤ꯫ ꯇꯤꯝ ꯑꯅꯤꯒꯤ ꯗ꯭ꯔꯦꯁ ꯃꯆꯨ ꯃꯥꯟꯅꯔꯒꯗꯤ ꯔꯦꯐ꯭ꯔꯤꯅ ꯇꯣꯁ ꯀꯣꯏꯟꯗ ꯗꯤꯁꯥꯏꯗ ꯇꯧꯒꯅꯤ꯫ ꯇꯤꯝ ꯈꯨꯗꯤꯡꯃꯛꯀꯤ ꯄ꯭ꯂꯦ ꯃꯦꯆ ꯈꯨꯗꯤꯡꯃꯛ IFABꯒꯤ ꯂꯣꯁ ꯑꯣꯐ the ꯒꯦꯝꯒꯤ ꯃꯈꯥꯗ ꯔꯨꯜ ꯆꯠꯅꯖꯒꯅꯤ꯫ ꯔꯦꯐ꯭ꯔꯤꯅ ꯄꯤꯕ ꯗꯤꯁꯤꯖꯟꯅ ꯑꯔꯣꯏꯕ ꯗꯤꯁꯤꯖꯟ ꯑꯣꯏꯒꯅꯤ꯫ ꯇꯤꯝ ꯈꯨꯗꯤꯡꯃꯛꯀꯤ ꯃꯦꯆꯀꯤ ꯃꯇꯝ ꯍꯣꯡꯗꯣꯛ ꯍꯣꯡꯖꯤꯟ ꯇꯧꯕꯗ ꯑꯣꯔꯒꯅꯥꯏꯖꯤꯡ ꯀꯃꯤꯇꯤꯅ ꯗꯤꯁꯤꯖꯟ ꯑꯣꯏꯖꯒꯅꯤ꯫ ꯇꯤꯝ ꯃꯦꯅꯦꯖꯔꯁꯤꯡꯒꯤ ꯑꯣꯏꯕ ꯃꯤꯇꯤꯡ ꯑꯃ ꯂꯥꯛꯂꯤꯕ ꯑꯦꯄ꯭ꯔꯤꯜꯒꯤ ꯇꯥꯡ 30, ꯏꯪ 2023, ꯌꯥꯏꯐꯔꯕ ꯅꯣꯡꯃꯥꯏꯖꯤꯡ ꯅꯨꯃꯤꯠ ꯅꯨꯡꯊꯤꯜꯒꯤ ꯄꯨꯡ 2 ꯇꯥꯕ ꯃꯇꯝꯗ ꯅꯣꯡꯄꯣꯛ ꯖꯤꯝ ꯂꯧꯔꯦꯝꯕꯝ, ꯅꯣꯡꯄꯣꯛ ꯂꯧꯔꯦꯝꯕꯝꯗ ꯄꯥꯡꯊꯣꯛꯆꯒꯅꯤ꯫ ꯑꯣꯄꯅꯤꯡ ꯃꯦꯆꯅ ꯂꯥꯛꯂꯤꯕ ꯃꯦꯒꯤ ꯇꯥꯡ 7, ꯏꯪ 2023ꯗ ꯁꯥꯟꯅꯖꯒꯅꯤ꯫ ꯍꯦꯟꯅ ꯑꯀꯨꯞꯄ ꯃꯔꯣꯜꯒꯤꯗꯃꯛ 8415037166, ꯂꯣꯏꯅꯅ 9862697746 ꯑꯃꯗꯤ 8837327141꯫ ꯈꯪꯍꯟꯖꯔꯤꯕ ꯑꯣꯔꯒꯅꯥꯏꯖꯤꯡ ꯀꯃꯤꯇꯤ, ꯅꯣꯡꯄꯣꯛ ꯖꯤꯝ ꯂꯧꯔꯦꯝꯕꯝ꯫